ꯑꯍꯥꯟꯕꯗ ꯌꯥꯝꯅ ꯃꯔꯨꯑꯣꯏꯕ ꯑꯞꯗꯦꯠ ꯑꯃ ꯀꯪꯂꯩꯄꯥꯛꯀꯤ ꯃꯩꯔꯥꯗꯒꯤ ꯂꯧꯈꯠꯆꯒꯦ꯫ ꯗ꯭ꯔꯒꯀꯤ ꯀꯦꯁꯀ ꯃꯔꯤ ꯂꯩꯅꯅ ꯐꯥꯔꯕ ꯆꯨꯔꯥꯆꯥꯟꯄꯨꯔꯗꯒꯤ ꯅꯍꯥ ꯃꯔꯤ ꯃꯤꯖꯣꯔꯥꯝ ꯄꯨꯂꯤꯁ ꯀꯣꯔꯠꯅ ꯄꯨꯊꯣꯔꯛꯄꯗ ꯒꯥꯔꯤꯗꯒꯤ ꯅꯥꯟꯊꯣꯛꯇꯨꯅ ꯆꯦꯟꯈ꯭ꯔꯦ꯫ Narcotic Drugs and Psychotropic Substance Act, NDPS Act 1985ꯒꯤ ꯃꯈꯥꯗ ꯐꯥꯗꯨꯅ ꯃꯤꯖꯣꯔꯥꯝꯒꯤ ꯖꯦꯜ ꯑꯃꯗ ꯊꯝꯂꯛꯄ ꯃꯅꯤꯄꯨꯔꯒꯤ ꯆꯨꯔꯥꯆꯥꯟꯄꯨꯔ ꯗꯤꯁꯇ꯭ꯔꯤꯛꯇꯒꯤ ꯃꯤꯑꯣꯏ ꯃꯔꯤ ꯂꯩꯅꯕ ꯀꯣꯔꯠ ꯄꯨꯊꯣꯛꯅꯕ ꯄꯨꯔꯛꯄꯒꯤ ꯂꯝꯕꯤꯗ ꯅꯥꯟꯊꯣꯛꯇꯨꯅ ꯆꯦꯟꯈ꯭ꯔꯦ ꯍꯥꯏꯔꯤ꯫ ꯆꯨꯔꯥꯆꯥꯟꯄꯨꯔꯗꯒꯤ ꯃꯤꯑꯣꯏ ꯃꯔꯤ ꯑꯗꯨꯅ ꯃꯈꯣꯏꯕꯨ ꯄꯨꯔꯤꯕ ꯄ꯭ꯔꯤꯖꯅꯔ ꯚꯦꯟ ꯑꯗꯨꯒꯤ ꯊꯣꯡꯅꯥꯎꯗꯒꯤ ꯃꯤꯡꯁꯦꯟ ꯊꯨꯒꯥꯏꯔꯒ ꯅꯥꯟꯊꯣꯛꯇꯨꯅ ꯆꯦꯟꯈꯤꯕꯅꯤ ꯍꯥꯏꯔꯤ꯫ ꯃꯤꯖꯣꯔꯥꯝ ꯄꯨꯂꯤꯁꯇꯒꯤ ꯐꯪꯕ ꯄꯥꯎꯒꯤ ꯃꯇꯨꯡ ꯏꯟꯅ ꯅꯥꯟꯊꯣꯛꯇꯨꯅ ꯆꯦꯟꯈ꯭ꯔꯕ ꯃꯤꯑꯣꯏ ꯃꯔꯤ ꯑꯗꯨ ꯆꯨꯔꯥꯆꯥꯟꯄꯨꯔ ꯗꯤꯁꯇ꯭ꯔꯤꯛꯀꯤ ꯕꯣꯜꯖꯥꯜ ꯈꯨꯜꯗꯒꯤ ꯄꯥꯎꯕꯣꯏ ꯁꯤꯡꯁꯟ, ꯆꯍꯤ 33, ꯑꯦꯁ ꯇꯣꯜꯖꯥꯡ ꯇꯨꯏꯕꯣꯡꯗꯒꯤ ꯒꯦꯟꯈꯥꯎꯄꯥꯎ ꯍꯥꯎꯀꯤꯞ, ꯆꯍꯤ 24, ꯆꯨꯔꯥꯆꯥꯟꯄꯨꯔꯗꯒꯤ ꯕꯣꯡꯃꯨꯜꯗꯒꯤ ꯗꯦꯅꯤꯌꯦꯜ ꯂꯥꯟꯖꯪꯊꯥꯡ ꯕꯥꯏꯇꯦ, ꯆꯍꯤ 20, ꯑꯃꯗꯤ ꯑꯦꯝ ꯁꯧꯒꯦꯜ ꯚꯤꯂꯦꯖ, ꯆꯨꯔꯥꯆꯥꯟꯄꯨꯔꯗꯒꯤ ꯑꯣꯒꯁꯇꯤꯟ ꯁꯥꯏꯈꯣꯂꯥꯟ ꯍꯥꯎꯀꯤꯞ, ꯆꯍꯤ 21 ꯀꯧꯏ ꯍꯥꯏꯔꯤ꯫ ꯄ꯭ꯔꯤꯖꯅꯔ ꯚꯦꯟꯗꯒꯤ ꯅꯥꯟꯊꯣꯛꯂꯒ ꯆꯦꯟꯈꯤꯕ ꯃꯤꯑꯣꯏ ꯃꯔꯤ ꯑꯁꯤ ꯐꯥꯅꯕꯒꯤꯗꯃꯛꯇ ꯍꯧꯖꯤꯛ ꯃꯤꯖꯣꯔꯥꯝꯒꯤ ꯀꯥꯡꯕꯨꯅ ꯃꯈꯣꯏꯅ ꯂꯩꯔꯝꯒꯅꯤ ꯍꯥꯏꯅ ꯊꯥꯖꯕ ꯃꯐꯝꯁꯤꯡꯗ ꯄꯥꯛ ꯁꯟꯅ ꯊꯤꯕ ꯍꯨꯝꯕꯒꯤ ꯊꯕꯛ ꯆꯠꯊꯈ꯭ꯔꯦ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯗꯤꯜꯂꯤꯗ ꯄꯥꯡꯊꯣꯛꯈꯤꯕ ꯃꯤꯌꯥꯝꯒꯤ ꯃꯤꯐꯝꯅ PM Modi ꯃꯅꯤꯄꯨꯔꯗ ꯆꯠꯂꯒ ꯌꯦꯡꯁꯤꯜꯂꯨ, ꯅꯣꯡꯊꯣꯝꯕꯝ ꯕꯤꯔꯦꯟ ꯆꯤꯐ ꯃꯤꯅꯤꯁꯇꯔ ꯐꯝꯗꯒꯤ ꯇꯣꯛꯅꯕ ꯇꯛꯁꯤꯜꯂꯛꯂꯤ꯫ ꯗꯤꯜꯂꯤꯗ ꯂꯩꯔꯤꯕ ꯃꯅꯤꯄꯨꯔꯒꯤ ꯃꯩꯇꯩ ꯒ꯭ꯔꯨꯞꯁꯤꯡꯅ ꯍꯧꯖꯤꯛ ꯃꯅꯤꯄꯨꯔꯗ ꯊꯣꯛꯂꯤꯕ ꯋꯥꯊꯣꯛ PM Narendra ꯃꯣꯗꯤꯅ ꯂꯨꯆꯤꯡꯕ ꯒꯣꯚꯔꯟꯃꯦꯟꯠ ꯑꯁꯤꯅ ꯊꯣꯛꯍꯟꯕꯅꯤ, ꯂꯣꯏꯅꯅ ꯃꯇꯤꯛ ꯆꯥꯗ꯭ꯔꯕ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯡꯍꯕꯨ ꯆꯤꯐ ꯃꯤꯅꯤꯁꯇꯔ ꯐꯝꯗꯒꯤ ꯊꯥꯗꯣꯛꯅꯕ ꯇꯛꯁꯤꯜꯂꯛꯂꯤ꯫ ꯑꯦꯟ ꯕꯤꯔꯦꯟ ꯁꯤꯡꯍꯅ ꯃꯇꯤꯛ ꯆꯥꯗꯕꯗꯒꯤ ꯃꯅꯤꯄꯨꯔꯒꯤ ꯁꯦꯟꯃꯤꯠꯂꯣꯟ ꯌꯥꯝꯅ ꯊꯤꯅ ꯀꯥꯏꯍꯜꯂꯦ ꯍꯥꯏꯕꯒ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯃꯅꯤꯄꯨꯔꯗ ꯆꯠꯇꯨꯅ ꯌꯦꯡꯁꯤꯟꯒꯗꯕꯅꯤ ꯍꯥꯏꯕ ꯗꯤꯃꯥꯟ ꯇꯧꯔꯛꯂꯤ꯫ ꯉꯔꯥꯡ ꯗꯤꯜꯂꯤ ꯄ꯭ꯔꯦꯁ ꯀ꯭ꯂꯕꯇ ꯗꯤꯜꯂꯤ ꯃꯤꯇꯩ ꯀꯣꯑꯣꯔꯗꯤꯅꯦꯇꯤꯡ ꯀꯃꯤꯇꯤ, DMCC, ꯑꯃꯗꯤ ꯒ꯭ꯂꯣꯕꯦꯜ ꯃꯅꯤꯄꯨꯔꯤ ꯐꯦꯗꯔꯦꯁꯟ, GMF, ꯑꯃꯗꯤ ꯂꯤꯁꯤꯡ ꯖꯤꯔꯤꯕꯥꯝ ꯃꯅꯤꯄꯨꯔꯅ ꯁꯤꯟꯗꯨꯅ ꯄꯥꯡꯊꯣꯛꯄ ꯄꯥꯎꯒꯤ ꯃꯤꯐꯝ ꯑꯗꯨꯗ ꯗꯤꯜꯂꯤ ꯃꯤꯇꯩ ꯀꯃꯤꯇꯤ ꯀꯣꯑꯣꯔꯗꯤꯅꯦꯇꯤꯡ ꯍꯤꯖꯝ ꯔꯥꯖꯦꯟ, ꯗꯥ ꯅꯥꯎꯔꯦꯝ ꯕꯣꯕꯣ, ꯁꯨꯄ꯭ꯔꯤꯝ ꯀꯣꯔꯠꯀꯤ ꯑꯦꯗꯚꯣꯀꯦꯠ ꯚꯥꯅꯨ ꯄ꯭ꯔꯇꯥꯞ ꯁꯤꯡꯍ ꯑꯃꯗꯤ ꯖꯤꯔꯤꯕꯥꯝꯒꯤ ꯑꯣꯏꯅ ꯗꯤꯁꯄ꯭ꯂꯦꯁ ꯃꯤꯇꯩ ꯔꯦꯁꯤꯗꯦꯟꯠ ꯑꯃ ꯑꯣꯏꯔꯤꯕ ꯂꯥꯏꯔꯤꯛꯌꯦꯡꯕꯝ ꯔꯟꯖꯟ ꯁꯤꯡꯍ ꯁꯔꯨꯛ ꯌꯥꯈꯤ꯫ ꯄꯥꯎꯒꯤ ꯃꯤꯐꯝ ꯑꯗꯨꯗ ꯂꯨꯞꯁꯤꯡ ꯑꯁꯤꯒꯤ ꯃꯥꯏꯀꯩꯗꯒꯤ ꯅꯔꯦꯟꯗ꯭ꯔ ꯃꯣꯗꯤꯅ ꯍꯧꯖꯤꯛ ꯐꯥꯎꯕ ꯃꯅꯤꯄꯨꯔꯗ ꯊꯣꯛꯂꯤꯕ ꯂꯥꯟ ꯑꯁꯤꯒꯤ ꯃꯇꯥꯡꯗ ꯇꯨꯃꯤꯟꯅ ꯂꯩꯁꯤꯟꯕ ꯊꯧꯑꯣꯡꯕꯨ ꯌꯥꯅꯤꯡꯗꯕ ꯐꯣꯡꯗꯣꯛꯈꯤ꯫ ꯃꯍꯥꯛꯅ ꯇꯨꯃꯤꯟꯅ ꯂꯩꯁꯤꯟꯕ ꯑꯁꯤꯅ ꯃꯔꯝ ꯑꯣꯏꯗꯨꯅ ꯃꯅꯤꯄꯨꯔꯒꯤ ꯁꯦꯟꯃꯤꯠꯂꯣꯟ ꯑꯃꯗꯤ ꯁꯣꯁꯥꯏꯇꯤ ꯀꯥꯡꯈꯣꯡ ꯆꯥꯏꯍꯜꯂꯦ꯫ ꯃꯍꯥꯛꯀꯤ ꯆꯞ ꯃꯥꯟꯅꯕ ꯑꯦꯟ ꯕꯤꯔꯦꯟ ꯁꯤꯡꯍꯁꯨ ꯌꯥꯎꯅ ꯃꯅꯤꯄꯨꯔꯕꯨ ꯃꯊꯛ ꯃꯈꯥ ꯑꯣꯜꯍꯜꯂꯦ꯫ ꯈꯣꯡꯎꯞ, ꯕꯨꯠ ꯑꯃꯗꯤ ꯕꯦꯅꯔꯁꯤꯡꯅ ꯃꯅꯤꯄꯨꯔꯗ ꯄꯤꯁ ꯄꯨꯔꯛꯄ ꯉꯝꯂꯣꯏ ꯍꯥꯏꯈꯤ꯫ ꯄꯥꯎꯒꯤ ꯃꯤꯐꯝ ꯑꯗꯨꯗ ꯍꯧꯖꯤꯛ ꯃꯅꯤꯄꯨꯔꯗ ꯊꯣꯛꯂꯤꯕ ꯊꯧꯗꯣꯛ ꯋꯥꯊꯣꯛꯁꯤꯡ ꯀꯌꯥ ꯑꯃꯗꯤ ꯃꯤꯑꯣꯏ ꯀꯌꯥ ꯂꯥꯟꯖꯦꯟꯅꯗꯨꯅ ꯂꯩꯔꯤꯕ ꯑꯁꯤꯒꯤ ꯃꯇꯥꯡꯗ ꯋꯥꯐꯝ ꯀꯌꯥ ꯊꯝꯈꯤ꯫ ꯃꯁꯤꯒ ꯂꯣꯏꯅꯅ ꯖꯤꯔꯤꯕꯥꯝꯗ ꯍꯟꯗꯛ ꯃꯩꯇꯩ ꯃꯆꯥ ꯑꯃ ꯍꯥꯠꯂꯝꯕ ꯑꯃꯗꯤ ꯃꯗꯨꯒꯤ ꯇꯨꯡꯗ ꯌꯨꯝ ꯀꯌꯥ ꯃꯩ ꯊꯥꯔꯛꯄ ꯑꯃꯗꯤ ꯃꯤꯑꯣꯏ ꯀꯌꯥ ꯑꯃꯅ ꯂꯩꯐꯝ ꯂꯩꯍꯟꯗ꯭ꯔꯤꯕ ꯐꯤꯕꯝꯁꯤꯡ ꯑꯗꯨꯒꯤ ꯃꯇꯥꯡꯗ ꯋꯥꯐꯝ ꯀꯌꯥ ꯄꯥꯎꯃꯤꯁꯤꯡꯒꯤ ꯃꯃꯥꯡꯗ ꯊꯝꯈꯤ꯫ ꯑꯗꯨꯒ ꯃꯊꯪꯒꯤ ꯑꯞꯗꯦꯠ ꯑꯁꯤꯅ ꯇ꯭ꯔꯥꯏꯕꯦꯜ ꯑꯦꯐꯤꯌꯔꯁ ꯃꯤꯅꯤꯁꯇꯔꯅ ꯆꯤꯟ ꯀꯨꯀꯤꯗꯒꯤ ST status ꯂꯧꯊꯣꯛꯎ, ꯃꯤꯇꯩꯕꯨ ST list ꯆꯜꯍꯜꯂꯨ ꯍꯥꯏꯅ ꯃꯍꯦꯁꯣꯔꯅ ꯇꯛꯁꯤꯟꯈ꯭ꯔꯦ꯫ ꯌꯦꯜꯍꯧꯃꯤ ꯅꯠꯇꯕ ꯆꯤꯟ ꯀꯨꯀꯤꯗꯒꯤ ST status ꯂꯧꯊꯣꯛꯎ, ꯃꯤꯇꯩꯕꯨ ST list ꯆꯜꯍꯜꯂꯨ ꯍꯥꯏꯅ ꯃꯍꯦꯁꯣꯔ ꯊꯧꯅꯥꯎꯖꯝꯅ ꯍꯟꯗꯛ ꯅꯧꯅ ꯇ꯭ꯔꯥꯏꯕꯦꯜ ꯑꯦꯐꯤꯌꯔꯁ ꯃꯤꯅꯤꯁꯇꯔ ꯑꯣꯏꯅ ꯈꯟꯈ꯭ꯔꯕ ꯌꯨꯅꯤꯌꯟ ꯃꯤꯅꯤꯁꯇꯔ ꯖꯨꯋꯦꯜ ꯑꯣꯔꯥꯝ ꯎꯅꯗꯨꯅ ꯇꯛꯁꯤꯟꯈ꯭ꯔꯦ꯫ Union Minister of State for Social Justice and Empowerment Ramdas B ꯑꯊ꯭ꯋꯥꯂꯦ ꯌꯥꯎꯅ ꯄꯥꯔꯇꯤ ꯑꯁꯤꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯎꯖꯝꯅ ꯉꯔꯥꯡ ꯅꯨꯃꯤꯗꯥꯡ ꯗꯤꯜꯂꯤꯒꯤ 8 ꯇꯥꯜꯀꯣꯠ ꯔꯣꯗꯇ ꯂꯩꯕ ꯌꯨꯅꯤꯌꯟ ꯇ꯭ꯔꯥꯏꯕꯦꯜ ꯑꯦꯐꯤꯌꯔꯁ ꯃꯤꯅꯤꯁꯇꯔ ꯖꯨꯋꯦꯜ ꯑꯣꯔꯥꯝꯒꯤ ꯃꯌꯨꯝꯗ ꯎꯅꯗꯨꯅ ꯇꯛꯁꯤꯟꯈꯤꯕꯅꯤ꯫ ꯎꯅꯕꯗꯨꯗ ꯕ꯭ꯔꯤꯇꯤꯁꯅ ꯆꯤꯟ ꯀꯨꯀꯤꯁꯤꯡ ꯃꯅꯤꯄꯨꯔꯗ ꯄꯨꯁꯤꯜꯂꯛꯈꯤꯕꯗꯒꯤ ꯍꯧꯔꯒ ꯍꯧꯖꯤꯛ ꯐꯥꯎꯕꯗ ꯂꯩꯔꯤꯕ ꯐꯤꯕꯝꯁꯤꯡ ꯌꯥꯎꯕ ꯃꯦꯃꯣꯔꯦꯟꯗꯝ ꯑꯃ ꯈꯨꯠꯁꯤꯟꯅꯈꯤ꯫ ꯄꯟꯕ ꯌꯥꯕꯗꯤ ꯃꯃꯥꯡꯗ ꯂꯩꯔꯝꯕ ꯇ꯭ꯔꯥꯏꯕꯦꯜ ꯑꯦꯐꯤꯌꯔꯁ ꯃꯤꯅꯤꯁꯇꯔꯗꯁꯨ ꯇꯛꯁꯤꯟꯈꯤꯕ ꯑꯃꯗꯤ ꯃꯅꯤꯄꯨꯔꯤ ꯂꯩꯉꯥꯛꯇ ꯆꯤꯟ ꯀꯨꯀꯤꯗꯒꯤ ST ꯂꯧꯊꯣꯛꯅꯕ ꯑꯃꯗꯤ ꯃꯩꯇꯩ ST ꯆꯟꯅꯅꯕ ꯔꯤꯀꯃꯦꯟꯗꯦꯁꯟ ꯇꯛꯅꯔꯕ ꯈꯪꯍꯟꯈꯤꯕ ꯂꯩꯈ꯭ꯔꯕꯅꯤ꯫ ꯃꯁꯤꯗꯁꯨ ꯅꯠꯇꯅ ꯃꯦꯃꯣꯔꯦꯟꯗꯝ ꯑꯗꯨꯗ ꯌꯥꯎꯔꯤꯕ ꯍꯤꯁꯇꯣꯔꯤꯛ ꯑꯃꯗꯤ ꯄꯥꯜꯂꯤꯕ ꯋꯥꯐꯝꯁꯤꯡꯕꯨ ꯃꯔꯤꯛ ꯆꯨꯝꯅ ꯈꯪꯍꯟꯕꯒ ꯂꯣꯏꯅꯅ ꯃꯈꯥ ꯇꯥꯕ ꯁ꯭ꯇꯦꯞꯁꯤꯡ ꯑꯊꯨꯕꯗ ꯄꯥꯏꯈꯠꯄꯤꯅꯕ ꯇꯛꯁꯤꯟꯈꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯃꯅꯤꯄꯨꯔꯤ ꯂꯩꯉꯥꯛꯅ ꯖꯤꯔꯤꯕꯥꯝꯒꯤ ꯃꯤꯌꯥꯝ ꯈꯣꯜꯂꯥꯎ ꯁꯨꯛꯇꯥ ꯇꯥꯕꯤꯗ꯭ꯔꯦ, ꯏꯔꯥꯡ ꯀꯜꯂꯤꯕ ꯃꯐꯝꯗ ꯍꯧꯖꯤꯛ ꯐꯥꯎꯕ ꯁꯦꯀ꯭ꯌꯨꯔꯤꯇꯤ ꯊꯥꯖꯤꯟꯕ ꯉꯝꯗ꯭ꯔꯦ꯫ ꯖꯤꯔꯤꯕꯥꯝꯗ ꯊꯣꯛꯂꯤꯕ ꯀꯥꯡꯂꯨꯞ ꯑꯅꯤꯒꯤ ꯁꯥꯊꯤꯔꯕ ꯂꯥꯟ ꯑꯁꯤ ꯃꯅꯤꯄꯨꯔ ꯂꯩꯉꯥꯛꯅ ꯂꯣꯏꯁꯤꯟꯅꯕ ꯂꯧꯈꯠꯐꯝ ꯊꯣꯛꯄ ꯊꯕꯛ ꯂꯧꯈꯠꯄ ꯉꯝꯗ꯭ꯔꯦ꯫ ꯖꯤꯔꯤꯕꯥꯝꯒꯤ ꯏꯔꯥꯡ ꯀꯜꯂꯤꯕ ꯃꯐꯝꯁꯤꯡ ꯁꯦꯀ꯭ꯌꯨꯔꯤꯇꯤ ꯐꯣꯔꯁ ꯊꯥꯖꯤꯟꯕꯤꯗꯨꯅ ꯃꯤꯌꯥꯝꯒꯤ ꯄꯨꯟꯁꯤ ꯑꯃꯗꯤ ꯂꯝ ꯊꯨꯝ ꯉꯥꯛ ꯁꯦꯟꯕꯒꯤ ꯊꯕꯛ ꯂꯧꯈꯠꯄꯤꯌꯨ ꯍꯥꯏꯅ ꯃꯤꯌꯥꯝꯅ ꯍꯥꯏꯖꯕꯗ ꯃꯅꯤꯄꯨꯔ ꯂꯩꯉꯥꯛꯅ ꯁꯨꯛꯇꯥ ꯇꯥꯕꯤꯗ꯭ꯔꯦ ꯍꯥꯏꯅ ꯉꯁꯤ ꯅꯧꯅ ꯁꯦꯝꯈꯤꯕ ꯔꯤꯂꯤꯐ ꯃꯦꯅꯦꯖꯃꯦꯟꯠ ꯀꯃꯤꯇꯤ ꯖꯤꯔꯤꯕꯥꯝꯒꯤ ꯀꯣ-ꯀꯟꯚꯦꯅꯔ ꯄ꯭ꯔꯤꯌꯣꯃꯂꯥꯅ ꯐꯣꯡꯗꯣꯛꯈ꯭ꯔꯦ꯫ ꯋꯥꯐꯝ ꯑꯁꯤ ꯄꯥꯎꯆꯦ ꯑꯁꯤꯒ ꯉꯁꯤ ꯇꯦꯂꯤꯐꯣꯟꯗ ꯋꯥꯔꯤ ꯁꯥꯟꯅꯕ ꯃꯇꯝꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯖꯤꯔꯤꯕꯥꯝꯒꯤ ꯍꯧꯖꯤꯛ ꯑꯣꯏꯔꯤꯕ ꯐꯤꯕꯝ ꯑꯁꯤ ꯐꯒꯠꯍꯟꯅꯕ ꯑꯃꯁꯨꯡ ꯉꯥꯛ ꯁꯦꯟꯅꯕꯒꯤ ꯊꯕꯛ ꯀꯟꯈꯠꯄꯒ ꯃꯔꯤ ꯂꯩꯅꯅ ꯊꯥꯈꯥꯏ ꯈꯨꯗꯤꯡꯒꯤ ꯗꯤꯁꯇ꯭ꯔꯤꯛ ꯑꯁꯤꯒꯤ DC, district SP, ꯖꯤꯔꯤꯕꯥꯝꯗ ꯂꯩꯔꯤꯕ ARꯒꯤ COꯅꯆꯤꯡꯕ ꯀꯌꯥ ꯁꯔꯨꯛ ꯌꯥꯗꯨꯅ ꯖꯤꯔꯤꯕꯥꯝꯗ ꯂꯩꯔꯤꯕ ꯇꯣꯉꯥꯟ ꯇꯣꯉꯥꯟꯕ CSO ꯂꯤꯗꯔꯁꯤꯡꯒ ꯂꯣꯏꯅꯅ ꯃꯤꯐꯝ ꯄꯥꯡꯊꯣꯛꯇꯨꯅ ꯂꯥꯛꯄꯗꯨ ꯍꯧꯖꯤꯛꯇꯤ ꯑꯔꯦꯝꯕ ꯑꯣꯏꯍꯜꯂꯦ꯫ ꯃꯗꯨꯅ ꯃꯇꯨꯡꯗ ꯀꯧꯔꯛꯄ ꯃꯤꯐꯝ ꯖꯤꯔꯤꯕꯥꯝꯗ ꯂꯩꯔꯤꯕ CSOꯁꯤꯡ ꯁꯔꯨꯛ ꯌꯥꯔꯣꯏ꯫ ꯃꯍꯥꯛꯅ ꯍꯥꯏ, ꯍꯧꯖꯤꯛ ꯖꯤꯔꯤꯕꯥꯝ ꯗꯤꯁꯇ꯭ꯔꯤꯛꯀꯤ ꯑꯣꯏꯅ ꯈ꯭ꯋꯥꯏꯗꯒꯤ ꯍꯦꯟꯅ ꯏꯔꯥꯡ ꯀꯜꯂꯤꯕꯁꯤ ꯕꯣꯔꯣꯕꯦꯀ꯭ꯔꯥ ꯁꯕ ꯗꯤꯕꯤꯖꯟꯒꯤ ꯃꯅꯨꯡ ꯆꯟꯅ ꯂꯩꯔꯤꯕ ꯂꯝꯇꯥꯏ ꯈꯨꯅꯧ ꯑꯃꯗꯤ ꯑꯀꯣꯏꯕ ꯃꯐꯝꯁꯤꯡꯗ ꯃꯤꯇꯩ ꯈꯨꯜꯁꯤꯡ ꯑꯁꯤꯅꯤ꯫ ꯍꯥꯏꯔꯤꯕ ꯃꯐꯝ ꯑꯁꯤꯗ ꯃꯇꯤꯛ ꯆꯥꯕ ꯁꯦꯀ꯭ꯌꯨꯔꯤꯇꯤ ꯐꯣꯔꯁꯁꯤꯡ ꯊꯥꯖꯤꯟꯕꯤꯗꯨꯅ ꯉꯥꯛ ꯁꯦꯟꯕꯒꯤ ꯊꯕꯛ ꯄꯥꯏꯈꯠꯄꯤꯔꯕ ꯃꯇꯨꯡꯗ ꯈꯨꯟꯖꯥꯁꯤꯡ ꯃꯁꯥ ꯃꯁꯥꯒꯤ ꯃꯌꯨꯝꯗ ꯍꯟꯖꯤꯟꯅꯗꯨꯅ ꯂꯩꯍꯟꯅꯕ ꯍꯣꯠꯅꯕꯤꯌꯨ ꯍꯥꯏꯕꯗ ꯂꯩꯉꯥꯛꯅ ꯍꯧꯖꯤꯛ ꯐꯥꯎꯕ ꯊꯕꯛ ꯑꯣꯏꯅ ꯄꯥꯡꯊꯣꯛꯇꯅ ꯂꯩꯔꯤꯕꯁꯤ ꯌꯥꯝꯅ ꯄꯦꯟꯗꯦ꯫ ꯃꯍꯥꯛꯅ ꯍꯥꯏ, ꯍꯧꯈꯤꯕ ꯖꯨꯟ 22ꯗ ꯇꯣꯉꯥꯟ ꯇꯣꯉꯥꯟꯕ CSOꯁꯤꯡꯒ ꯂꯨꯆꯤꯡꯕꯁꯤꯡꯅ ꯖꯤꯔꯤꯕꯥꯝꯗꯒꯤ ꯈꯨꯟꯖꯥ ꯀꯌꯥꯒ ꯂꯣꯏꯅꯅ ꯏꯔꯥꯡ ꯀꯜꯂꯤꯕ ꯂꯝꯇꯥꯏ ꯈꯨꯅꯧꯒꯤ ꯃꯐꯝꯁꯤꯡꯗ ꯖꯤꯔꯤꯕꯥꯝꯗ ꯂꯩꯔꯤꯕ ꯑꯁꯥꯝ ꯔꯥꯏꯐꯜꯁꯀ ꯂꯣꯏꯅꯅ ꯆꯪꯗꯨꯅ ꯍꯛꯊꯦꯡꯅꯅ ꯌꯦꯡꯁꯤꯟꯕ ꯉꯝꯈꯤ꯫ ꯑꯁꯨꯝꯅ ꯃꯤꯆꯝ ꯄ꯭ꯔꯖꯥꯁꯤꯡꯅ ꯃꯐꯝ ꯑꯗꯨꯗ ꯆꯪꯗꯨꯅ ꯌꯦꯡꯁꯤꯟꯕ ꯉꯝꯂꯒ ꯃꯅꯤꯄꯨꯔꯤ ꯂꯩꯉꯥꯛꯅ ꯀꯔꯤꯒꯤꯗꯃꯛꯇ ꯍꯧꯖꯤꯛ ꯐꯥꯎꯕ ꯁꯦꯀ꯭ꯌꯨꯔꯤꯇꯤ ꯊꯥꯖꯤꯟꯕ ꯉꯝꯗ꯭ꯔꯤꯕꯅꯣ? ꯃꯁꯤ ꯖꯤꯔꯤꯕꯥꯝꯒꯤ ꯄ꯭ꯔꯖꯥꯁꯤꯡꯕꯨ ꯃꯅꯤꯄꯨꯔꯤ ꯂꯩꯉꯥꯛꯅ ꯀꯔꯤꯁꯨ ꯂꯩꯇꯅ ꯈꯟꯕꯅꯤ꯫ ꯍꯧꯖꯤꯛꯁꯨ ꯖꯤꯔꯤꯕꯥꯝꯒꯤ ꯏꯔꯥꯡ ꯀꯟꯕ ꯃꯐꯝꯗ ꯃꯇꯤꯛ ꯆꯥꯕ ꯁꯦꯀ꯭ꯌꯨꯔꯤꯇꯤ ꯊꯥꯖꯤꯟꯕꯤꯗꯨꯅ ꯉꯥꯛ ꯁꯦꯟꯕ ꯖꯤꯔꯤꯕꯥꯝ ꯄ꯭ꯔꯖꯥꯁꯤꯡꯗꯒꯤ ꯑꯄꯥꯝꯕꯅꯤ꯫ ꯃꯗꯨꯅ ꯃꯅꯤꯄꯨꯔ ꯂꯩꯉꯥꯛ ꯑꯃ ꯏꯆꯥꯎ ꯆꯥꯎꯅ ꯂꯩꯅ ꯂꯩꯅ ꯖꯤꯔꯤꯕꯥꯝꯒꯤ ꯃꯤꯆꯝ ꯄ꯭ꯔꯖꯥꯁꯤꯡ ꯉꯥꯛ ꯁꯦꯟꯕꯒꯤ ꯊꯕꯛ ꯂꯧꯈꯠꯄ ꯉꯝꯗꯕ ꯍꯥꯏꯕꯁꯤ ꯌꯥꯝꯅ ꯄꯦꯟꯗꯦ꯫ ꯃꯔꯝ ꯑꯗꯨꯅ ꯑꯊꯨꯕ ꯃꯇꯝꯗ ꯃꯇꯤꯛ ꯆꯥꯕ ꯁꯦꯀ꯭ꯌꯨꯔꯤꯇꯤ ꯐꯣꯔꯁꯅ ꯊꯥꯖꯤꯟꯕꯤꯔꯛꯇꯨꯅ ꯖꯤꯔꯤꯕꯥꯝ ꯗꯤꯁꯇ꯭ꯔꯤꯛꯀꯤ ꯄ꯭ꯔꯖꯥ ꯃꯤꯌꯥꯝꯕꯨ ꯉꯥꯛ ꯁꯦꯟꯕꯒꯤ ꯊꯕꯛ ꯆꯠꯊꯕꯤꯌꯨ꯫ ꯂꯥꯟꯖꯦꯟꯅꯗꯨꯅ ꯂꯩꯔꯤꯕ ꯈꯨꯟꯖꯥꯁꯤꯡ ꯃꯁꯥ ꯃꯁꯥꯒꯤ ꯃꯌꯨꯝꯗ ꯍꯟꯖꯤꯟꯕ ꯉꯝꯍꯜꯂꯨ, ꯂꯣꯏꯅꯅ ꯌꯨꯝ ꯃꯩ ꯊꯥꯗꯣꯛꯄꯤꯈ꯭ꯔꯕꯁꯤꯡ ꯁꯔꯀꯥꯔꯅ ꯅꯧꯅ ꯁꯥꯕꯤꯌꯨ ꯍꯥꯏꯅꯁꯨ ꯐꯣꯡꯗꯣꯛꯈꯤ꯫